ꯑꯁꯥꯝ ꯔꯥꯏꯐꯜꯁ ꯑꯃꯗꯤ ꯃꯅꯤꯄꯨꯔ ꯄꯨꯂꯤꯁꯀꯤ ꯑꯄꯨꯟꯕ ꯇꯤꯝ ꯑꯃꯅ ꯉꯁꯤ ꯇꯦꯡꯅꯧꯄꯜ ꯗꯤꯁꯇ꯭ꯔꯤꯛꯀꯤ ꯈꯨꯗꯩ ꯈꯨꯂꯦꯟꯗ ꯂꯣꯒꯤ ꯋꯥꯡꯃꯗ ꯑꯦꯀꯔ 30ꯔꯣꯝꯗ ꯄꯣꯄꯤ ꯊꯥꯔꯝꯕꯁꯤꯡ ꯄꯥꯛ ꯁꯟꯅ ꯌꯥꯟꯊꯠꯈ꯭ꯔꯦ꯫ ꯉꯁꯤ ꯑꯌꯨꯛ ꯄꯨꯡ 8:30ꯗꯒꯤ ꯍꯧꯅ ꯆꯪꯁꯤꯟꯈꯤꯕ ꯊꯕꯛ ꯑꯗꯨꯗ ꯄꯥꯔꯁꯣꯅꯦꯜ 100ꯃꯨꯛꯅ ꯁꯔꯨꯛ ꯌꯥꯈꯤ꯫ ꯄꯟꯕ ꯌꯥꯏ ꯃꯗꯨꯗꯤ ꯉꯔꯥꯡꯁꯨ ꯃꯅꯤꯄꯨꯔ ꯄꯨꯂꯤꯁꯀꯤ ꯁꯦꯟꯇ꯭ꯔꯦꯜ ꯐꯣꯔꯦꯁ, ꯁ꯭ꯇꯦꯠ ꯐꯣꯔꯦꯁ ꯗꯤꯄꯥꯔꯠꯃꯦꯟꯠꯀꯤ ꯑꯄꯨꯟꯕ ꯇꯤꯝꯁꯤꯡꯅꯁꯨ ꯀꯥꯡꯄꯣꯛꯄꯤꯒꯤ ꯁꯥꯏꯀꯨꯜꯗ ꯑꯦꯀꯔ 45ꯔꯣꯝꯒꯤ ꯄꯣꯄꯤꯁꯤꯡ ꯑꯃꯗꯤ ꯅꯣꯅꯦ ꯗꯤꯁꯇ꯭ꯔꯤꯛꯀꯤ ꯅꯨꯔꯥꯊꯦꯜ ꯚꯤꯂꯦꯖꯇ ꯑꯦꯀꯔ 4.5ꯔꯣꯝꯒꯤ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯕ ꯂꯩꯈ꯭ꯔꯕꯅꯤ꯫ ꯑꯁꯥꯝ ꯔꯥꯏꯐꯜꯁ ꯑꯃꯗꯤ ꯃꯅꯤꯄꯨꯔ ꯄꯨꯂꯤꯁꯀꯤ ꯑꯄꯨꯟꯕ ꯇꯤꯝ ꯑꯃꯅ ꯉꯁꯤ ꯇꯦꯡꯅꯧꯄꯜ ꯗꯤꯁꯇ꯭ꯔꯤꯛꯀꯤ ꯈꯨꯗꯩ ꯈꯨꯂꯦꯟꯗ ꯂꯣꯒꯤ ꯋꯥꯡꯃꯗ ꯑꯦꯀꯔ 30ꯔꯣꯝꯗ ꯄꯣꯄꯤ ꯊꯥꯔꯝꯕꯁꯤꯡ ꯄꯥꯛ ꯁꯟꯅ ꯌꯥꯟꯊꯠꯈ꯭ꯔꯦ꯫ ꯉꯁꯤ ꯑꯌꯨꯛ ꯄꯨꯡ 8:30ꯗꯒꯤ ꯍꯧꯅ ꯆꯪꯁꯤꯟꯈꯤꯕ ꯊꯕꯛ ꯑꯗꯨꯗ ꯄꯥꯔꯁꯣꯅꯦꯜ 100ꯃꯨꯛꯅ ꯁꯔꯨꯛ ꯌꯥꯈꯤ꯫ ꯄꯟꯕ ꯌꯥꯏ ꯃꯗꯨꯗꯤ ꯉꯔꯥꯡꯁꯨ ꯃꯅꯤꯄꯨꯔ ꯄꯨꯂꯤꯁꯀꯤ ꯁꯦꯟꯇ꯭ꯔꯦꯜ ꯐꯣꯔꯦꯁ, ꯁ꯭ꯇꯦꯠ ꯐꯣꯔꯦꯁ ꯗꯤꯄꯥꯔꯠꯃꯦꯟꯠꯀꯤ ꯑꯄꯨꯟꯕ ꯇꯤꯝꯁꯤꯡꯅꯁꯨ ꯀꯥꯡꯄꯣꯛꯄꯤꯒꯤ ꯁꯥꯏꯀꯨꯜꯗ ꯑꯦꯀꯔ 45ꯔꯣꯝꯒꯤ ꯄꯣꯄꯤꯁꯤꯡ ꯑꯃꯗꯤ ꯅꯣꯅꯦ ꯗꯤꯁꯇ꯭ꯔꯤꯛꯀꯤ ꯅꯨꯔꯥꯊꯦꯜ ꯚꯤꯂꯦꯖꯇ ꯑꯦꯀꯔ 4.5ꯔꯣꯝꯒꯤ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯕ ꯂꯩꯈ꯭ꯔꯕꯅꯤ꯫